IDP ꯂꯩꯔꯤꯕꯁꯤꯡ ꯑꯁꯤ ꯑꯩꯈꯣꯏ ꯒꯣꯔꯃꯦꯟꯠ ꯀ꯭ꯋꯥꯇꯔ ꯑꯍꯥꯡꯕꯗ ꯂꯩꯔꯤꯕ IDPꯁꯤꯡ ꯇꯥꯟꯖꯦꯟꯅ ꯂꯩꯔꯤꯕꯁꯤꯡ ꯑꯁꯦ ꯍꯥꯏꯔꯤꯕ ꯑꯦꯔꯤꯌꯥꯁꯤ ꯍꯣꯏ ꯃꯇꯝꯒꯤ ꯑꯍꯥꯟꯕ ꯍꯧꯔꯛꯄꯒꯤ ꯍꯥꯏꯇꯥꯔꯦꯀꯣ ꯂꯩꯐꯝ ꯁꯦꯇꯜ ꯇꯧꯗ꯭ꯔꯤꯉꯩ ꯃꯇꯝꯗ ꯃꯣꯏꯁꯤꯡ ꯑꯁꯤ ꯃꯥꯒꯤ ꯂꯩꯔꯤꯕ ꯂꯥꯟ ꯑꯁꯤꯅ ꯃꯔꯝ ꯑꯣꯏꯔꯒ ꯍꯤꯡꯅꯅꯕ ꯁꯥꯐꯒꯗꯕ ꯐꯤꯕꯝ ꯑꯃ ꯌꯦꯡꯅꯔꯛꯄꯗ ꯃꯣꯏꯒꯤ ꯂꯩꯐꯝꯗꯨ ꯑꯗꯨꯗ ꯊꯨꯡꯕ ꯑꯣꯏꯔꯝꯒꯅꯤꯅ ꯈꯜꯂꯤ ꯍꯥꯏꯔꯤꯕ ꯑꯦꯔꯤꯌꯥꯁꯤ ꯍꯧꯖꯤꯛ ꯑꯍꯥꯟꯕꯗ ꯑꯩꯈꯣꯏꯅ ꯅꯩꯅꯅꯤꯡꯉꯥꯏ ꯌꯦꯡꯉꯛꯏꯗꯤꯀꯣ ꯏꯃꯣꯁꯟꯗ ꯅꯠꯇ꯭ꯔꯒ ꯀꯩꯅꯣ ꯑꯃꯗ ꯍꯦꯛꯇ ꯌꯦꯡꯕ ꯌꯥꯗꯕ ꯏꯁꯨ ꯈꯔ ꯂꯩꯌꯦꯕ ꯒꯣꯔꯃꯦꯟꯠꯒꯤ ꯀꯩꯅꯣꯁꯤ ꯂꯥꯛꯑꯒꯗꯤ ꯑꯩꯈꯣꯏꯒꯤ ꯂꯩꯉꯥꯛ ꯍꯥꯏꯕ ꯑꯃ ꯑꯗꯒꯤꯗꯤ ꯃꯥꯒꯤ ꯅꯤꯇꯤ ꯅꯤꯌꯣꯝ ꯍꯥꯏꯕ ꯑꯃ ꯂꯥꯛꯑꯒꯗꯤꯀꯣ ꯑꯩꯒꯤ ꯂꯩꯔꯤꯕ ꯏꯃꯣꯁꯟꯗ ꯂꯣꯏꯅ ꯕꯦꯖ ꯇꯧꯕ ꯌꯥꯗꯕ ꯄꯣꯠ ꯈꯔꯁꯨ ꯂꯩ ꯑꯗꯨꯅ ꯑꯩꯅ ꯊꯝꯖꯅꯤꯡꯕꯗꯤ ꯍꯥꯏꯔꯤꯕ ꯀ꯭ꯋꯥꯇꯔꯁꯤꯡ ꯑꯗꯨ IDPꯁꯤꯡꯅ ꯂꯩꯅꯅꯕ ꯔꯤꯂꯤꯐ ꯀꯦꯝꯞꯅꯤ ꯍꯥꯏꯅ ꯒꯣꯔꯃꯦꯟꯠꯅ ꯂꯥꯎꯊꯣꯛꯄ ꯂꯩꯔꯕ꯭ꯔꯥ ꯅꯝꯕꯔ 1 ꯗꯀꯣ ꯀꯔꯤꯒꯨꯝꯕ ꯂꯩꯇ꯭ꯔꯒꯗꯤ ꯍꯥꯏꯔꯤꯕ ꯑꯦꯔꯤꯌꯥꯗꯨ ꯒꯣꯔꯃꯦꯟꯠꯀꯤ ꯑꯦꯔꯤꯌꯥꯅꯤꯅ ꯍꯥꯏꯗꯤ ꯒꯣꯔꯃꯦꯟꯠꯀꯤ ꯀ꯭ꯋꯥꯇꯔꯅꯤꯅꯀꯣ ꯃꯗꯨꯗꯩ ꯂꯩꯕ ꯌꯥꯕ ꯃꯤꯑꯣꯏꯁꯤꯡꯅ ꯂꯩꯅꯕꯒꯤ ꯃꯐꯝ ꯇꯥꯜꯂꯛꯑꯒꯗꯤ ꯂꯩꯐꯝ ꯍꯥꯏꯗꯤ ꯍꯥꯏꯔꯛꯑꯒꯗꯤ ꯍꯥꯏꯔꯤꯕꯁꯤꯡ ꯑꯗꯨ ꯏꯚꯥꯀꯨꯋꯦꯠ ꯇꯧꯕ ꯍꯥꯏꯕꯁꯤ ꯒꯣꯔꯃꯦꯟꯠꯀꯤ ꯃꯥꯒꯤ ꯄ꯭ꯔꯣꯁꯤꯗ꯭ꯌꯨꯔ ꯑꯣꯏꯅ ꯑꯗꯨꯝ ꯆꯠꯊꯔꯛꯀꯅꯦꯕꯀꯣ ꯇꯧꯕꯇꯕꯨ ꯃꯐꯝꯁꯤꯗ ꯑꯩꯈꯣꯏꯅ ꯍꯪꯅꯤꯡꯉꯤꯗꯤ IDPꯁꯤꯡ ꯑꯁꯤꯅ ꯃꯌꯨꯝꯗ ꯍꯟꯖꯤꯟꯕ ꯌꯥꯗ꯭ꯔꯤꯐꯥꯎꯗꯤ ꯑꯜꯇꯔꯅꯦꯇꯤቭ ꯑꯦꯔꯦꯟꯖꯃꯦꯟꯠ ꯑꯃꯗꯤ ꯑꯩꯈꯣꯏꯅ ꯒꯣꯔꯃꯦꯟꯠ ꯑꯃ ꯄꯥꯟꯕꯅꯤꯅꯀꯣ ꯃꯗꯨ ꯄꯤꯐꯝ ꯑꯃ ꯊꯣꯛꯑꯦꯕꯀꯣ ꯍꯥꯏꯗꯤ ꯃꯣꯏꯁꯤꯡꯗꯨ ꯂꯝꯍꯥꯡꯗ ꯈꯜ ꯂꯩꯕꯗꯤ ꯌꯥꯗꯕꯅꯤ나 ꯀꯗꯥꯏꯗꯅꯣ ꯃꯐꯝ ꯅꯣꯏ ꯁꯤꯗꯗꯤ ꯒꯣꯔꯃꯦꯟꯠꯀꯤ ꯁꯨꯃꯥꯏꯅ ꯇꯧꯅ ꯂꯥꯛꯄ ꯄꯣꯠꯅꯤ ꯅꯠꯇ꯭ꯔꯒꯅ ꯒꯣꯔꯃꯦꯟꯠꯅ ꯍꯥꯏꯔꯤꯕꯁꯤꯡ ꯑꯁꯤꯁꯨ IDPꯁꯤꯡꯅ ꯂꯩꯕ ꯌꯥꯕ ꯁꯝꯅ ꯍꯥꯏꯔꯀꯥꯟꯗ IDP ꯃꯌꯥꯝ ꯑꯃ ꯁ꯭ꯀꯨꯜꯗ ꯅꯠꯇ꯭ꯔꯒꯅ ꯐꯦꯕ꯭ꯔꯤꯀꯦꯇꯦꯗ ꯍꯥꯎꯁ ꯈꯔꯗ ꯀꯔꯤꯗ ꯑꯗꯨꯝ ꯐꯤꯕꯝ ꯇꯥꯗꯅ ꯂꯣꯏ ꯂꯩꯅꯕ ꯉꯥꯛꯇꯅꯦꯕꯀꯣ ꯑꯗꯣ ꯀ꯭ꯋꯥꯇꯔꯗ ꯂꯩꯕ ꯍꯥꯏꯕꯁꯤꯃ ꯀ꯭ꯋꯥꯇꯔꯒꯤ ꯂꯩꯕ ꯍꯥꯏꯕꯁꯤꯗꯤ ꯑꯗꯨꯝ ꯃꯌꯥꯝꯅ ꯂꯩꯔꯤꯕꯁꯤꯡꯗꯨꯒꯤ ꯗꯒꯤ ꯈꯔ ꯐꯤꯕꯝ ꯑꯗꯨꯝ ꯃꯑꯣꯡ ꯇꯥ ꯂꯩꯔꯝꯒꯅꯦꯕꯀꯣ ꯀ꯭ꯋꯥꯇꯔ ꯍꯥꯏꯁꯤꯗꯤꯀꯣ ꯍꯥꯏꯗꯤ ꯃꯥꯅ ꯋꯦꯜ ꯄ꯭ꯂꯥꯟ ꯇꯧꯔ ꯁꯥꯕꯅꯤꯅ ꯑꯗꯨꯒꯨꯝꯕ ꯑꯦꯔꯤꯌꯥꯗꯨꯗ ꯂꯩꯅꯤꯡꯕꯁꯦ ꯍꯥꯏꯔꯤꯕ IDP ꯈꯔ ꯃꯁꯤꯡ ꯂꯣꯏꯅꯃꯛ ꯑꯦꯀꯣꯃꯣꯗꯦꯠ ꯇꯧꯕ ꯉꯝꯗꯕꯅꯤꯅ ꯒꯣꯔꯃꯦꯟꯠꯅ ꯍꯥꯏꯇꯥꯔꯦꯀꯣ ꯒꯣꯔꯃꯦꯟꯠꯅ ꯑꯗꯨꯃꯥꯏꯅ ꯑꯐꯕ ꯃꯐꯝꯁꯤꯡ ꯑꯁꯤ IDP ꯈꯨꯗꯤꯡꯃꯛꯇ ꯂꯣꯏꯅꯃꯛ ꯑꯦꯀꯣꯃꯣꯗꯦꯠ ꯇꯧꯕ ꯉꯝꯗꯕꯅꯤꯅ IDP ꯃꯌꯥꯝꯁꯤꯡ ꯑꯗꯨꯅꯁꯨ to some extent ꯑꯩꯒꯤ ꯋꯥꯈꯜ ꯑꯩꯒꯤ ꯁ꯭ꯄꯦꯀꯨꯂꯦꯁꯟꯅꯤꯀꯣ ꯃꯤꯑꯣꯏ ꯈꯔ ꯑꯃꯅ ꯁꯨꯃꯥꯏꯅ ꯀ꯭ꯋꯥꯇꯔꯗ ꯁꯨꯝꯕꯗ ꯊꯝꯃꯤ ꯑꯩꯈꯣꯏꯒꯤꯅ ꯁꯤ ꯊꯝꯃꯤ ꯈꯣꯠꯂꯤ ꯑꯩꯈꯣꯏꯁꯨ ꯁꯨꯃꯥꯏꯅ ꯇꯧꯏ ꯈꯣꯠꯂꯤ ꯍꯥꯏꯔꯛꯑꯒꯗꯤ ꯑꯗꯨꯒꯤꯁꯨ ꯏꯁꯨ ꯑꯃ ꯂꯥꯛꯄ ꯌꯥꯏꯑꯕꯀꯣ ꯑꯗꯨꯅ ꯃꯔꯝ ꯑꯣꯏꯔꯀꯥꯟꯗꯨꯗ ꯂꯩꯔꯤꯕ ꯄꯣꯖꯤꯁꯟꯁꯦ ꯃꯥꯟꯅꯅ ꯌꯦꯡꯕ ꯐꯤꯕꯝꯗ ꯀꯔꯤꯒꯨꯝꯕ ꯑꯩꯈꯣꯏꯅ ꯃꯐꯝ ꯑꯗꯨ ꯁꯤꯟꯗꯣꯛꯄ ꯉꯝꯗ꯭ꯔꯒꯗꯤ ꯁꯤꯟꯗꯣꯛꯄ ꯉꯝꯗ꯭ꯔꯤꯕꯣ ꯑꯗꯨꯝ ꯂꯩꯍꯟꯒꯗꯧꯕꯅꯤ ꯃꯣꯏꯁꯨ ꯂꯩꯅꯤꯡꯗꯅ ꯂꯩꯕꯗꯤ ꯅꯠꯇꯦ ꯌꯨꯝꯗ ꯂꯩꯕꯁꯤꯗ ꯅꯨꯡꯉꯥꯏꯕꯗꯤ ꯂꯩꯇꯦꯗꯅꯀꯣ ꯑꯗ ꯑꯩꯈꯣꯏꯅ ꯒꯣꯔꯃꯦꯟꯠꯅ ꯃꯗꯨ ꯏꯚꯥꯀꯨꯋꯦꯠ ꯇꯧꯒꯦ ꯍꯥꯏꯇꯥꯔꯒꯗꯤ ꯃꯣꯏꯒꯤ ꯑꯜꯇꯔꯅꯦꯇꯤቭ ꯑꯃ ꯀꯥꯏ ꯂꯩꯒꯗꯕꯅꯣ ꯍꯥꯏꯕ ꯑꯃ ꯍꯥꯟꯅ ꯋꯦꯜ ꯄ꯭ꯂꯥꯟꯗ ꯌꯥꯠꯂꯕ ꯃꯇꯨꯡꯗ ꯅꯣꯏ ꯁꯤꯗ ꯂꯩꯔꯣ ꯁꯤꯗ ꯇꯧꯔꯣ ꯈꯣꯠꯂꯣ ꯁꯤꯗꯤ ꯁꯨꯃꯥꯏꯅ ꯇꯧꯔꯅꯤ ꯈꯣꯠꯂꯅꯤ ꯍꯥꯏꯗꯅ ꯑꯗꯨꯒꯤ ꯑꯜꯇꯔꯅꯦꯇꯤቭ ꯑꯦꯔꯦꯟꯖꯃꯦꯟꯠꯒꯤ ꯄ꯭ꯂꯥꯅꯤꯡ ꯌꯥꯎꯕ꯭ꯔꯥ ꯌꯥꯎꯗꯕ꯭ꯔꯥ ꯍꯥꯏꯕꯗꯨ ꯑꯩꯉꯣꯟꯗ ꯍꯧꯖꯤꯛꯐꯥꯎꯗ ꯈꯤꯇꯪ ꯆꯃꯝꯅꯕ ꯑꯃ ꯂꯩꯕꯀꯣ ꯑꯗꯨꯅ ꯍꯥꯏꯔꯤꯕꯁꯤꯡ ꯑꯗꯨ ꯃꯣꯏꯅ ꯊꯣꯛꯈ꯭ꯔꯣ ꯍꯥꯏꯅ ꯑꯣꯔꯗꯔ ꯊꯣꯛꯄꯒꯤ ꯃꯍꯨꯠꯇ ꯅꯣꯏ ꯊꯣꯛꯑꯣ ꯊꯣꯛꯇꯕꯗꯤ ꯌꯥꯔꯔꯣꯏ ꯑꯜꯇꯤꯃꯦꯇꯝ ꯑꯃ ꯇꯥꯡ ꯑꯁꯨꯛꯐꯥꯎ ꯃꯅꯨꯡꯗ ꯅꯣꯏꯒꯤ ꯑꯁꯨꯛꯐꯥꯎꯒꯤ ꯃꯐꯝꯁꯦ ꯑꯩꯈꯣꯏꯅ ꯁꯤꯗ ꯁꯤꯜꯂꯦ ꯂꯩꯗꯅꯀꯣ ꯃꯌꯥꯝ ꯑꯦꯔꯦꯟꯖꯃꯦꯟꯠꯗꯣ ꯃꯔꯝꯗꯤ ꯃꯣꯏ ꯌꯨꯝꯗ ꯍꯟꯕ ꯌꯥꯗ꯭ꯔꯤꯕꯅꯤꯅ ꯑꯗ IDPꯁꯤꯡꯅꯁꯨ ꯑꯩꯈꯣꯏ ꯅꯣꯏꯅ ꯁꯤꯜꯂꯤꯕ ꯃꯐꯝꯗꯨꯗ ꯂꯩꯕ ꯉꯝꯃꯣꯏ ꯑꯩꯈꯣꯏ ꯌꯨꯝꯗ ꯍꯟꯖꯤꯟꯗ꯭ꯔꯤꯕ ꯑꯩꯈꯣꯏ ꯁꯤ ꯂꯩꯅꯤ ꯍꯥꯏꯔꯒꯗꯤ ꯑꯗꯥꯏꯗꯨꯗꯤ ꯌꯥꯝ ꯆꯥꯎꯕ ꯀꯟꯇ꯭ꯔꯥꯗꯤꯛꯁꯟ ꯑꯃ ꯊꯣꯛꯂꯛꯀꯅꯦꯕꯀꯣ ꯑꯗꯨꯅ ꯂꯩꯔꯤꯕ ꯏꯁꯨꯁꯦ ꯑꯩꯒꯤ ꯑꯣꯏꯕ subjective ꯑꯣꯏꯕ perspective ꯂꯣꯏꯅ ꯌꯦꯡꯉꯒ interpret ꯇꯧꯕꯗꯤ ꯌꯥꯔꯣꯏꯕꯀꯣ ꯃꯔꯝꯗꯤ ꯂꯩꯉꯥꯛ ꯅꯤꯌꯣꯝ ꯍꯥꯏꯕꯒꯤ ꯃꯈꯥ ꯂꯩꯕꯅꯤꯅ ꯑꯩꯈꯣꯏꯅ ꯃꯈꯣꯏꯒꯤ ꯃꯐꯝꯗꯨ ꯁꯨꯄꯤ ꯄꯤꯗꯅ ꯍꯦꯛꯇ ꯆꯠꯈ꯭ꯔꯣꯅ ꯇꯥꯟꯕ ꯍꯥꯏꯕ ꯇꯥꯔꯒꯗꯤ ꯒꯣꯔꯃꯦꯟꯠꯅ ꯃꯗꯨ ꯌꯥꯝ ꯊꯤꯅ ꯂꯥꯜꯂꯦꯕꯀꯣ ꯃꯗꯨ ꯇꯧꯐꯝ ꯊꯣꯛꯇꯕ ꯄꯣꯠ ꯑꯃꯅꯦꯕ ꯑꯦꯖ ꯑ ꯍ꯭ꯌꯨꯃꯦꯟ ꯕꯤꯡ ꯀꯣ ꯍ꯭ꯌꯨꯃꯦꯟꯒꯤ ꯂꯩꯔꯤꯕ ꯋꯦꯜꯐꯤꯌꯔꯒꯤꯗꯃꯛꯇ ꯑꯗꯨꯒ ꯍꯥꯏꯔꯤꯕ ꯃꯤꯑꯣꯏꯁꯤꯡ ꯑꯗꯣ ꯍꯥꯏꯔꯤꯕ ꯑꯦꯔꯤꯌꯥꯁꯤꯗꯒꯤ ꯁꯤꯗ ꯁꯤꯞ ꯇꯧꯔꯣ ꯃꯌꯥꯝ ꯁꯝꯅ ꯍꯥꯏꯔꯀꯥꯟꯗ ꯋꯥꯔꯤ ꯏꯝꯐꯥꯜꯒꯤ ꯑꯦꯔꯤꯌꯥ ꯑꯃꯗ ꯍꯥꯡꯉꯤꯕ IDP ꯃꯐꯝ ꯍꯥꯏꯇꯥꯔꯦꯀꯣ ꯏꯟꯇꯔꯅꯦꯠ ꯗꯤꯁꯄ꯭ꯂꯦꯁ ꯄꯥꯔꯁꯟ ꯃꯌꯥꯝ ꯂꯩꯕ ꯔꯤꯂꯤꯐ ꯀꯦꯝꯞ ꯃꯌꯥꯝ ꯂꯩꯗꯅꯀꯣ ꯑꯣꯔ ꯅꯠꯇ꯭ꯔꯒ ꯃꯣꯏꯒꯤ ꯂꯩꯔꯤꯕ ꯃꯣꯏꯅ ꯂꯥꯛꯏꯕ ꯈꯨꯟꯗꯨꯒ ꯅꯛꯅꯕ ꯑꯦꯔꯤꯌꯥꯗ ꯍꯥꯡꯕ ꯔꯤꯂꯤꯐ ꯁꯦꯟꯇꯔꯗ ꯀꯔꯤꯗ ꯑꯦꯔꯦꯟꯖꯃꯦꯟꯠ ꯑꯃ ꯇꯧꯔꯕ ꯃꯇꯨꯡꯗ ꯅꯣꯏꯒꯤ ꯁꯤꯅ ꯁꯤꯗ ꯍꯣꯡꯗꯣꯛꯑꯣ ꯅꯣꯏꯒꯤ ꯁꯤꯗ ꯍꯣꯡꯗꯣꯛꯑꯣ ꯍꯥꯏꯕꯅꯆꯤꯡꯕꯒꯤ ꯑꯗꯨꯗꯤ ꯑꯩꯈꯣꯏ ꯃꯌꯥꯝ ꯂꯣꯏ ꯇꯣꯂꯔꯦꯠ ꯇꯧꯃꯤꯟꯅꯕ ꯇꯥꯕꯅꯤ ꯅꯠꯇ꯭ꯔꯗꯤ ꯑꯩꯈꯣꯏ ꯀꯃꯥꯏꯅ ꯇꯧꯅꯤ ꯋꯥꯔꯤꯕꯣꯀꯣ ꯉꯁꯥꯏ ꯃꯔꯝꯗꯤ ꯍꯧꯖꯤꯛ ꯍꯦꯛꯇ ꯈꯨꯗꯛꯇ ꯌꯨꯝ ꯆꯪꯍꯜꯂꯨꯅ ꯌꯨꯝꯗ ꯍꯜꯂꯨ ꯍꯥꯏꯗꯨꯗꯤ ꯃꯤ ꯂꯣꯏ ꯂꯩꯅꯔꯤꯕꯅꯤꯅ ꯐꯤꯕꯝ ꯃꯇꯝ ꯉꯥꯏꯕ ꯇꯥꯕꯅꯦꯕꯀꯣ ꯑꯗꯨꯅ ꯑꯩꯈꯣꯏꯒꯤ ꯑꯍꯜ ꯂꯃꯟꯒꯤ ꯀꯩꯅꯣꯗ ꯑꯩꯈꯣꯏꯅ ꯗꯤꯃꯥꯟ ꯇꯧꯕ ꯃꯇꯝꯗ ꯑꯩꯈꯣꯏꯅ ꯍꯥꯏ ꯃꯇꯝꯗ ꯑꯩꯈꯣꯏꯒꯤ ꯑꯍꯜ ꯂꯃꯟꯁꯤꯡꯒꯤ ꯁꯥꯅꯣꯡꯕ ꯍꯤꯒꯥꯏ ꯋꯥ ꯍꯥꯏꯅ ꯂꯩꯇꯥꯏꯅꯦꯀꯣ ꯑꯩꯈꯣꯏꯒꯤ ꯍꯤ ꯌꯥꯡ ꯇꯥꯟꯅꯕꯗ ꯑꯩꯒꯤ ꯍꯤꯗꯨ ꯀꯥꯏꯈ꯭ꯔꯦ ꯅꯪꯒꯤ ꯃꯌꯥꯝꯕꯅ ꯋꯥꯏꯕꯗꯀꯣ ꯅꯪꯒꯤ ꯍꯤꯗꯨ ꯀꯥꯏꯈ꯭ꯔꯦ ꯑꯗꯨ ꯅꯪꯒꯤ ꯍꯤꯁꯦ ꯑꯍꯟꯕ ꯑꯃ ꯁꯥꯔꯒ ꯄꯤꯌꯨꯔꯥ ꯅꯠꯇ꯭ꯔꯒ ꯍꯥꯟꯅꯒꯤ ꯁꯦꯝꯖꯤꯜꯂ ꯄꯤꯌꯨꯔꯥ ꯍꯥꯏꯕ ꯀꯥꯟꯗꯨꯗꯩꯗ ꯃꯥꯅ ꯑꯩꯒꯤꯗꯤ ꯑꯍꯟꯕꯁꯨ ꯄꯤꯕꯤꯅꯨ
ꯍꯥꯟꯅꯒꯤꯁꯨ ꯁꯦꯝꯖꯟꯕꯤꯅꯨ ꯁꯦꯝꯖꯟꯕꯁꯨ ꯇꯧꯕꯤꯒꯅꯨ ꯍꯥꯟꯅꯒꯤꯗꯨꯃ ꯑꯗꯨꯝ ꯄꯤꯕꯤꯌꯨ ꯍꯥꯏꯔꯒꯗꯤ ꯐꯤꯕꯝꯗꯨ ꯌꯥꯗꯕꯅꯤꯅ ꯑꯗꯨꯗꯤ ꯅꯪꯒꯤ ꯋꯥꯁꯤꯗꯤ ꯂꯩꯕꯥꯛꯁꯤꯗ ꯂꯩꯕ ꯌꯥꯔꯔꯣꯏ ꯅꯪ ꯂꯩꯕꯥꯛꯁꯤꯗ ꯁꯥꯅꯨꯡꯕ ꯍꯥꯏꯅ ꯈꯥꯒꯦꯝꯕꯩ ꯃꯅꯥꯎꯄꯥ ꯑꯃ ꯂꯩꯕꯥꯛ ꯇꯥꯟꯊꯣꯛꯈꯤꯑꯕꯀꯣ ꯑꯗꯨꯒꯤ ꯋꯥꯗꯨ ꯑꯣꯏꯅ ꯑꯩꯈꯣꯏꯅ ꯗꯤꯃꯥꯟ ꯇꯧꯕ ꯃꯇꯝꯗ ꯑꯩꯈꯣꯏꯒꯤ ꯑꯜꯇꯔꯅꯦꯇꯤቭ ꯁ꯭ꯄꯦꯁ ꯑꯃꯗꯤ ꯄꯤꯒꯗꯕꯅꯦꯕ ꯑꯗꯨꯒ ꯌꯥꯔꯣꯏꯗꯕ ꯐꯤꯕꯝꯗ ꯌꯥꯔꯣꯏꯁꯦ ꯑꯩꯅꯁꯨ ꯈꯪꯉꯕ ꯑꯗꯨꯗ ꯁꯨꯝ ꯍꯥꯏꯔꯒ ꯍꯥꯏꯔꯤꯕ ꯄꯣꯠꯇꯨꯗ ꯁ꯭ꯇꯦꯒꯅꯦꯟ ꯑꯣꯏꯅ ꯇꯧ ꯇꯥꯔꯒꯗꯤ ꯃꯗꯨ ꯑꯩꯈꯣꯏꯒꯤ ꯑꯍꯜ ꯂꯃꯟꯁꯤꯡꯒꯤ ꯄ꯭ꯔꯃꯥꯟꯗ ꯍꯥꯏꯗꯤ ꯍꯥꯏꯕ ꯏꯁꯨꯗꯨ ꯊꯣꯛꯂꯛꯀꯅꯦꯕꯀꯣ ꯑꯗꯨꯅ ꯑꯦꯅꯤ ꯗꯤꯃꯥꯟ ꯇꯧꯕ ꯃꯇꯝꯗ ꯑꯦꯅꯤ ꯍꯥꯏꯕ ꯃꯇꯝꯗ ꯑꯩꯈꯣꯏ ꯁꯤꯗ ꯂꯩꯕꯁꯦ ꯑꯩꯈꯣꯏ ꯃꯇꯝ ꯈꯔ ꯇꯥꯡ ꯑꯁꯨꯛꯐꯥꯎ ꯍꯥꯏꯔꯤꯕ ꯖꯒꯥꯁꯤꯗꯒꯤ ꯑꯩꯈꯣꯏ ꯍꯣꯡꯗꯣꯛꯇ꯭ꯔꯤꯐꯥꯎ ꯅꯠꯇ꯭ꯔꯒ ꯁꯤ ꯇꯧꯕ ꯍꯥꯏꯕꯅꯆꯤꯡꯕ ꯂꯣꯏ ꯈꯟꯅꯕ ꯌꯥꯕ ꯉꯥꯛꯇꯅꯦꯕ ꯑꯗꯨ ꯈꯟꯅꯕ ꯌꯥꯗꯕꯤꯗ ꯑꯩꯈꯣꯏꯒꯤ ꯍꯥꯟꯅ ꯂꯩꯕ ꯌꯨꯝꯗ ꯍꯟꯖꯤꯜꯍꯜꯂꯨ ꯅꯠꯇ꯭ꯔꯒꯅ ꯑꯩꯈꯣꯏ ꯁꯤꯗ ꯂꯩꯅꯤ ꯍꯥꯏꯕ ꯇꯥꯔꯒꯗꯤ ꯒꯣꯔꯃꯦꯟꯒꯤ ꯑꯣꯏꯕ ꯄꯣꯠꯇꯨ ꯂꯥꯛꯄ ꯑꯗꯨꯗ ꯀꯟꯗꯤꯁꯟ ꯑꯃ ꯊꯝꯖꯤꯜꯂꯛꯄꯗꯨꯗꯤ ꯑꯗꯨꯒꯤ ꯄꯣꯠꯇꯨꯗꯤ ꯑꯩꯈꯣꯏꯅ ꯍꯥꯏꯗꯤ ꯑꯩꯒꯤ ꯌꯨꯝꯗ ꯍꯟꯖꯤꯟꯗ꯭ꯔꯤꯐꯥꯎ ꯁꯤꯗ ꯂꯩꯅꯤ ꯍꯥꯏꯕꯗꯨꯗꯤ ꯌꯥꯔꯣꯏꯕ ꯑꯩꯈꯣꯏꯒꯤ ꯃꯐꯝ ꯑꯃ ꯄꯤꯌꯨ ꯍꯥꯏꯕꯗꯤ ꯌꯥꯏꯑꯕꯀꯣ ꯑꯗꯨꯒ ꯑꯩꯒꯤ ꯌꯨꯝꯗ ꯍꯟꯖꯤꯟꯕ ꯍꯥꯏꯕꯗꯨꯗꯤ ꯃꯌꯥꯝ ꯂꯣꯏ ꯄꯥꯝꯅꯕ IDP ꯂꯩꯕ ꯃꯌꯥꯝꯁꯨ ꯂꯣꯏ ꯄꯥꯝꯅꯕ ꯉꯥꯛꯇꯅꯦꯕꯀꯣ ꯑꯗꯨ ꯃꯇꯝ ꯉꯥꯏꯅꯔꯤꯅꯤ ꯍꯟꯖꯅꯕ ꯍꯣꯠꯅꯔꯤꯅꯤ ꯑꯗꯨꯒꯤꯗꯃꯛꯇ ꯅꯠꯇ꯭ꯔꯒ ꯑꯩꯈꯣꯏ ꯃꯌꯥꯝꯅ ꯉꯁꯤ ꯑꯦꯅꯤ ꯄꯣꯂꯤꯇꯤꯀꯦꯜ ꯄꯥꯔꯇꯤ ꯈꯪꯗꯦ ꯑꯦꯅꯤ CSO ꯈꯪꯗꯦ ꯂꯥꯛꯏꯕ ꯃꯌꯥꯝ ꯄꯨꯝꯅꯃꯛꯅ ꯍꯣꯠꯅꯔꯤꯕꯁꯦ ꯃꯥꯒꯤ ꯄꯔꯁꯄꯦꯛꯇꯤꯚ ꯃꯥꯒꯤ ꯈꯣꯟꯅ ꯇꯣꯉꯥꯜꯂꯝꯕꯗꯤ ꯌꯥꯏ ꯕꯠ ꯍꯣꯠꯅꯔꯤꯕ ꯃꯥꯒꯤ ꯑꯦꯖꯦꯟꯗꯥꯗꯨꯗꯤ ꯀꯩꯅꯣ ꯍꯥꯏꯕ ꯀꯥꯟꯗ ꯍꯧꯖꯤꯛ IDP ꯂꯩꯕ ꯃꯌꯥꯝꯁꯤꯡ ꯑꯁꯦ ꯃꯥꯒꯤ ꯍꯥꯟꯅꯒꯤ ꯂꯩꯕ ꯃꯌꯨꯝꯗ ꯍꯟꯖꯤꯜꯍꯟꯕ ꯍꯥꯏꯕꯗꯨꯅ ꯄꯥꯟꯗꯝ ꯑꯣꯏꯔꯤꯅꯦꯕ ꯑꯗꯨꯒ ꯄꯤꯁ ꯑꯦꯟ ꯇ꯭ꯔꯥꯟꯀ꯭ꯋꯤꯂꯤꯇꯤ ꯃꯅꯤꯄꯨꯔꯗ ꯃꯦꯟꯇꯦꯟ ꯇꯧꯔꯦ ꯍꯥꯏꯗꯣꯔꯤꯅꯦꯕꯀꯣ ꯑꯗꯨꯒꯤ ꯄꯣꯠꯇꯨꯒꯤ ꯂꯣꯏ ꯍꯣꯠꯅꯕꯅꯤ ꯑꯗꯨꯅ ꯂꯩꯔꯤꯕ ꯃꯌꯥꯝ ꯄꯨꯝꯅꯃꯛꯁꯦ ꯑꯦꯖ ꯑ ꯄꯥꯔꯠ ꯑꯣꯐ ꯃꯗꯨꯒꯤ ꯁ꯭ꯇ꯭ꯔꯒꯜ ꯑꯃꯅꯤ ꯃꯗꯨꯒꯤ ꯀꯩꯅꯣꯃꯅꯦꯅ ꯈꯟꯕꯤꯔꯀꯥꯟꯗ ꯑꯩꯈꯣꯏ ꯒꯣꯔꯃꯦꯟꯅ ꯍꯦꯛꯇ at ꯔꯦꯟꯗꯝꯗ ꯆꯠꯂꯣ ꯑꯣꯏꯅ ꯇꯥꯟꯊꯣꯛꯑꯒꯗꯤꯀꯣ ꯃꯗꯨ ꯑꯩꯈꯣꯏ ꯃꯌꯥꯝ ꯆꯪ ꯂꯥꯟ ꯍꯧꯃꯤꯟꯅꯕ ꯌꯥꯏꯑꯕ ꯒꯣꯔꯃꯦꯟꯗ ꯃꯗꯨ ꯀꯩꯅꯣ ꯃꯣꯏ ꯀꯥꯏꯗ ꯀꯃꯥꯏꯅ ꯇꯧꯗꯣꯏꯅꯣꯅ ꯕꯠ ꯃꯐꯝ ꯑꯃ ꯄꯤꯔꯒꯗꯤ ꯑꯦꯅꯤ ꯍꯥꯎ ꯑꯦꯀꯣꯃꯣꯗꯦꯠ ꯇꯧꯅꯕ ꯑꯩꯈꯣꯏ ꯐꯣꯔ ꯇꯥꯏꯝ ꯕꯤꯡ ꯍꯣꯠꯅꯕ ꯇꯥꯔꯦꯗꯅꯀꯣ ꯑꯗꯨꯒꯤ ꯋꯥꯈꯜꯂꯣꯟꯗꯣ ꯑꯩꯈꯣꯏꯅ ꯑꯦꯅꯤ ꯀꯥꯏꯟ ꯑꯣꯐ ꯑꯩꯈꯣꯏꯅ ꯑꯦꯖꯤꯇꯦꯁꯟ ꯇꯧꯕ ꯑꯦꯅꯤ ꯀꯥꯏꯟ ꯑꯣꯐ ꯗꯤꯃꯥꯟ ꯑꯃ ꯇꯧꯕ ꯑꯦꯅꯤ ꯀꯥꯏꯟ ꯑꯣꯐ ꯃꯇꯝꯗ ꯄꯣꯁꯤꯕꯜ ꯑꯜꯇꯔꯅꯦꯇꯤꯚ ꯑꯃꯗꯤ ꯑꯩꯈꯣꯏꯒꯤ ꯃꯥꯡꯗꯒꯤ ꯍꯥꯟꯅ ꯊꯝꯒꯗꯕꯅꯦꯕ ꯑꯣꯏꯊꯣꯛꯄ ꯌꯥꯕ ꯄꯣꯁꯤꯕꯜ ꯑꯃ ꯑꯗꯨꯒ ꯃꯤꯌꯥꯝꯅ ꯃꯗꯨꯒꯤ ꯄꯣꯠꯇꯨ ꯍꯥꯏꯅꯔ ꯃꯇꯨꯡꯗ ꯁꯤ ꯇꯧꯕ ꯌꯥꯕ ꯄꯣꯠ ꯑꯃ ꯃꯌꯥꯝ ꯂꯥꯛꯀꯗꯕꯅꯤ ꯑꯣꯔ ꯅꯠꯇ꯭ꯔꯒꯅ ꯒꯣꯔꯃꯦꯟꯅꯃꯛꯇ ꯑꯜꯇꯔꯅꯦꯇꯤꯚ ꯑꯦꯔꯦꯟꯖꯃꯦꯟ ꯇꯧꯕ ꯉꯝꯗꯦ ꯍꯥꯏꯔꯒꯅ ꯐꯣꯔ ꯇꯥꯏꯝ ꯕꯤꯡ ꯍꯥꯏꯔꯤꯕꯁꯤꯡ ꯑꯁꯤꯁꯨ IDPꯁꯤꯡ ꯂꯩꯕ ꯌꯥꯕ ꯃꯐꯝꯅꯦꯅ ꯂꯥꯎꯊꯣꯛꯍꯟꯕ ꯇꯥꯔꯦꯗꯅ ꯂꯥꯎꯊꯣꯛꯑꯀꯥꯟꯗ ꯃꯗꯨꯒꯤ ꯄꯣꯠꯇꯨ ꯔꯤꯂꯤꯐ ꯀꯦꯝ ꯑꯃꯅꯦꯅ ꯃꯣꯏꯅ ꯍꯥꯏꯔꯤꯕ ꯑꯦꯔꯤꯌꯥ ꯑꯁꯤꯗ ꯔꯤꯂꯤꯐ ꯀꯦꯝ ꯂꯥꯎꯊꯣꯛꯄ ꯇꯥꯔꯦꯗꯅꯀꯣ ꯑꯗꯨ ꯂꯥꯎꯊꯣꯛꯇ꯭ꯔꯒꯗꯤ ꯌꯥꯔꯣꯏꯕꯀꯣ ꯂꯥꯎꯊꯣꯛꯄ ꯑꯃꯗꯤ ꯆꯪꯉꯦꯕ ꯍꯥꯏꯔꯤꯕ ꯑꯦꯔꯤꯌꯥꯁꯦ ꯔꯤꯂꯤꯐ ꯀꯦꯝꯒꯤ IDPꯁꯤꯡ ꯍꯥꯏꯔꯤꯕꯁꯤꯡꯁꯤꯅ ꯑꯦꯀꯣꯃꯣꯗꯦꯠ ꯇꯧꯔꯒ ꯂꯩꯒꯅꯤ ꯂꯩꯕꯁꯦ ꯁꯤ ꯇꯧꯒꯅꯤ ꯍꯥꯏꯗꯅꯀꯣ ꯑꯗꯨ ꯂꯥꯎꯊꯣꯛꯇꯕꯤꯗ ꯁꯨꯝ ꯃꯇꯝ ꯑꯩꯈꯣꯏ ꯆꯍꯤ 2 ꯃꯈꯥꯏ ꯁꯨꯖꯜꯂꯛꯑꯦꯗꯅꯀꯣ ꯑꯗꯨ ꯐꯠꯂꯥꯎꯅ ꯆꯪꯒꯠꯂꯛꯄ ꯀꯥꯟꯗ ꯈꯨꯗꯛꯇ ꯂꯣ ꯁꯦꯝꯕ ꯌꯥꯗꯕꯅꯤꯅ ꯃꯌꯥꯝ ꯄꯨꯝꯅꯃꯛ ꯂꯩꯈ꯭ꯔ ꯃꯇꯨꯡꯗꯒꯤꯗꯤ ꯂꯩꯔꯤꯕ ꯑꯦꯔꯤꯌꯥꯗꯨ ꯃꯈꯣꯏꯅ ꯁꯣ ꯑꯥꯎꯠ ꯇꯧꯔꯒ ꯍꯟꯖꯟꯕ ꯌꯥꯕꯅ ꯈꯔ ꯍꯟꯖꯟꯈ꯭ರೆ ꯐꯦꯕ꯭ꯔꯤꯀꯦꯇꯦꯗ ꯍꯥꯎꯁꯇ ꯍꯣꯡꯖꯟꯕ ꯌꯥꯕꯅ ꯍꯣꯡꯖꯟꯈ꯭ರೆ ꯂꯩꯗꯅꯀꯣ ꯑꯗꯨ ꯗꯦꯟ ꯍꯧꯖꯤꯛ ꯂꯩꯔꯤꯕ ꯃꯌꯥꯝꯁꯤꯡ ꯀꯩꯅꯣ ꯇꯧꯕ ꯈꯣꯠꯄ ꯃꯌꯥꯝꯁꯤꯡ ꯂꯣꯏ ꯍꯥꯏꯅꯔꯤꯗꯅꯀꯣ ꯑꯗꯨꯃꯥꯏꯅ ꯇꯧꯗꯅ ꯑꯩꯈꯣꯏꯁꯦ ꯍꯥꯏꯔꯤꯕꯁꯦ ꯑꯩꯈꯣꯏ ꯃꯌꯥꯝꯒꯤ ꯂꯩꯔꯤꯕ ꯄꯣꯠ ꯄꯨꯝꯅꯃꯛꯁꯦ ꯂꯣꯏꯅꯃꯛ ꯑꯋꯥꯅꯁꯦ ꯌꯥꯎꯃꯤꯟꯅꯕꯅꯤꯅ ꯃꯗꯨ ꯂꯣꯏꯅꯃꯛ ꯇꯣꯂꯔꯦꯠ ꯇꯧꯃꯤꯟꯅꯕ ꯇꯥꯕꯅꯤ ꯑꯗꯣ ꯍꯥꯏꯔꯤꯕꯁꯤꯡ ꯑꯁꯦ ꯑꯩꯅ ꯑꯩꯒꯤ ꯀꯩꯅꯣꯁꯤ ꯁꯣꯛꯑꯒꯁꯨ ꯑꯩꯁꯨ IDPꯗ ꯂꯩꯔꯝꯕ ꯇꯥꯔꯒꯗꯤ ꯍꯥꯏꯕ ꯋꯥꯐꯝꯁꯤꯗ ꯑꯩꯈꯣꯏ ꯆꯠꯃꯤꯟꯅꯕ ꯇꯥꯕꯅꯦꯕꯀꯣ ꯃꯁꯤ ꯍꯦꯛꯇ ꯑꯩꯅ ꯑꯩꯒꯤ ꯀꯩꯅꯣꯗꯒꯤ ꯍꯥꯏꯕꯗꯤ ꯅꯠꯇꯦ ꯔꯤꯌꯦꯂꯤꯇꯤꯗꯨ ꯊꯝꯖꯕꯅꯤ ꯑꯗꯨꯅ ꯃꯌꯥꯝ ꯑꯩꯒꯤ ꯂꯥꯁ ꯑꯣꯏꯅ ꯊꯝꯖꯅꯤꯡꯕꯗꯤ ꯍꯥꯏꯔꯤꯕ ꯑꯦꯔꯤꯌꯥꯁꯦ ꯒꯣꯔꯃꯦꯟꯅ ꯑꯜꯇꯔꯅꯦꯇꯤꯚ ꯑꯦꯔꯦꯟꯖꯃꯦꯟ ꯑꯃ ꯇꯧꯕ ꯉꯝꯗ꯭ꯔꯒꯗꯤ IDPꯁꯤꯡꯅ ꯂꯩꯕ ꯃꯐꯝꯅꯦ ꯂꯥꯎꯊꯣꯛꯄꯤꯌꯨ ꯂꯣꯀꯦꯜꯃꯦꯁꯟ ꯑꯃ ꯀꯣ ꯃꯣꯏ ꯅꯠꯇ꯭ꯔꯗꯤ ꯀꯥꯏꯗ ꯂꯩ ꯅꯠꯇ꯭ꯔꯥ ꯂꯥꯎꯊꯣꯛꯄꯤꯌꯨ ꯂꯥꯎꯊꯣꯛꯑ ꯃꯇꯨꯡꯗ ꯃꯣꯏꯁꯤꯡ ꯑꯁꯦ ꯅꯣꯏꯅ ꯑꯜꯇꯔꯅꯦꯇꯤꯚ ꯑꯦꯔꯦꯟꯖꯃꯦꯟ ꯄꯤꯗ꯭ꯔꯤꯐꯥꯎꯗꯤ ꯃꯐꯝꯁꯦ ꯑꯗꯨꯝ ꯊꯝꯕꯤꯌꯨ ꯈꯨꯗꯛꯇ ꯍꯦꯛꯇ ꯆꯠꯂꯨ ꯍꯥꯏꯕꯗꯤ ꯌꯥꯔꯣꯏꯕꯀꯣ ꯑꯗꯨꯒ ꯀꯔꯤꯒꯨꯝꯕ ꯒꯣꯔꯃꯦꯟꯅ ꯁꯤꯟꯕ ꯇꯥꯔꯒꯗꯤ IDPꯁꯤꯡ ꯑꯗꯨꯁꯨ ꯍꯥꯏꯔꯤꯕ ꯒꯣꯔꯃꯦꯟꯒꯤ ꯀꯩꯅꯣꯗꯨꯅ ꯃꯔꯝ ꯑꯣꯏꯔꯒ ꯏꯟꯐꯝ ꯊꯣꯛꯑꯦꯕꯀꯣ ꯁꯤꯜꯂꯒꯗꯤꯀꯣ ꯑꯩ ꯁꯨꯃꯥꯏꯅ ꯑꯗꯨꯝ ꯊꯝꯖꯒꯦ ꯊꯥꯒꯠꯆꯔꯤ ꯑꯣꯖꯥꯅ ꯃꯔꯤꯛ ꯆꯨꯝꯕ ꯌꯥꯝꯅ ꯐꯖꯕ ꯋꯥꯐꯝ ꯊꯝꯕꯤꯌꯦ ꯃꯊꯪꯗ ꯑꯃꯨꯛ ꯂꯥꯛꯆꯒꯦ ꯑꯩꯈꯣꯏꯒꯤ ꯔꯥꯖꯦꯁ